ꯂꯦꯟꯅ ꯊꯣꯝꯗꯠꯂꯝꯃꯕ ꯃꯇꯨꯡꯗ ꯄꯥꯜꯂꯛꯄ ꯃꯣꯔꯣꯛ ꯑꯇꯦꯛꯄꯅꯤ ꯅꯨꯡꯕꯨ ꯅꯨꯡꯁꯤ ꯁꯤꯒꯤ ꯃꯌꯥꯏꯁꯤꯗꯁꯨ ꯂꯦꯟꯅ ꯈꯥꯏꯗꯠꯂꯝꯕꯅꯦ ꯑꯩꯅ ꯇꯔꯥꯅ ꯄꯨꯟꯁꯤꯟꯕꯗꯩꯗꯤ ꯄꯥꯜꯂꯦ ꯅꯨꯡꯉꯥꯏꯔꯦ ꯀꯩꯅꯣ ꯀꯔꯤ ꯈꯨꯠꯆꯥꯏꯅꯣ ꯏꯆꯥ ꯁꯅꯥ ꯃꯆꯥ ꯀꯔꯤ ꯈꯨꯠꯆꯥꯏꯅꯣ ꯏꯆꯥꯅꯨꯄꯥ ꯇꯣꯝꯕꯅ ꯏꯁꯤꯡ ꯆꯥꯏꯕꯤꯔꯤ ꯑꯩꯁꯦ ꯈꯨꯠꯁꯨ ꯈꯣꯡꯁꯨ ꯌꯥꯗ꯭ꯔꯦꯅ ꯃꯣꯔꯣꯛꯁꯤꯗꯤ ꯐꯖꯅꯗꯤ ꯄꯥꯜꯂꯦ ꯄꯥꯝꯕꯤꯁꯦ ꯁꯤꯝ ꯈꯛꯇꯪꯒꯤ ꯊꯥꯔꯤꯁꯦ ꯊꯥꯐꯝ ꯂꯩꯇꯕꯅꯤꯅ ꯔꯣꯕꯤꯟ ꯆꯤꯡꯉꯥꯈꯝꯒꯤ ꯃꯣꯔꯣꯛ ꯃꯌꯥꯝꯗꯨ ꯎꯔꯨꯔꯒ ꯑꯩꯒꯤꯁꯤꯗꯤ ꯐꯥꯒꯤꯅꯦ ꯍꯥꯏꯇꯥꯔꯦ ꯊꯥꯅꯤꯡꯃꯟꯕꯩ ꯊꯥꯕ ꯑꯗꯣ ꯃꯅꯥꯗꯤ ꯑꯝꯇ ꯌꯥꯎꯗ꯭ꯔꯦ ꯃꯣꯔꯣꯛ ꯉꯥꯛ ꯉꯥꯏꯔꯦ ꯃꯣꯔꯣꯛ ꯑꯇꯦꯛꯄ ꯐꯥꯎꯗꯤ ꯏꯪꯈꯣꯜꯗꯩ ꯍꯦꯛꯑ ꯆꯥꯕ ꯐꯪꯉꯦ ꯈꯔꯁꯨ ꯊꯥꯒꯠꯂꯤ ꯂꯦꯟꯅ ꯊꯣꯝꯗꯠꯈ꯭ꯔꯕ ꯃꯇꯨꯡꯒꯤ ꯑꯩꯒꯤ ꯁꯅꯥꯃꯆꯥ ꯁꯅꯥꯔꯩꯗꯣ ꯈꯔ ꯊꯨꯝꯅ ꯆꯥꯏꯌꯨ ꯁꯤ ꯃꯦꯛꯁꯤꯀꯥꯟ ꯃꯤꯟꯁꯦ ꯄꯨꯛ ꯅꯨꯡꯉꯥꯏꯇꯕ ꯃꯇꯝꯗ ꯁꯤ ꯆꯥꯕꯗꯤ ꯈꯨꯐ ꯑꯃꯅꯤ ꯍꯤꯗꯥꯛꯅꯤ ꯁꯤꯟ ꯊꯥꯏꯅ ꯏꯄ꯭ꯋꯥ ꯅꯣꯡꯃꯥꯡꯈꯥ ꯈꯨꯃꯟꯖꯥꯅ ꯄꯤꯕꯤꯔꯛꯈꯤꯕꯅꯤ ꯁꯤꯗꯩ ꯃꯣꯔꯣꯛꯁꯤꯁꯨ ꯆꯥꯏꯌꯨꯀꯣ ꯑꯩꯒꯤ ꯄꯣꯠꯇꯨꯂꯛꯀꯥ ꯃꯌꯥꯝꯁꯦ ꯄꯣꯝꯗꯤ ꯌꯥꯝ ꯄꯣꯝꯃꯦ ꯌꯥꯝ ꯅꯨꯡꯁꯤꯕ ꯑꯃ ꯁꯥꯠꯂꯝꯃꯦ ꯀꯥꯃꯤꯅꯤ ꯀꯨꯁꯨꯝ ꯁꯤ ꯃꯅꯨꯡ ꯈꯨꯅꯨꯡꯁꯤꯁꯦ ꯌꯥꯝ ꯄꯥꯝꯖꯅ ꯊꯥꯈꯤꯕꯅꯤ ꯁꯥꯠꯂꯦ ꯉꯁꯤꯗꯤ ꯋꯥꯔꯜ ꯑꯦꯟꯚꯥꯏꯔꯟꯃꯦꯟ ꯗꯦ ꯅꯨꯃꯤꯠꯁꯤꯗ ꯃꯥ ꯁꯥꯠꯂꯦ ꯃꯅꯝ ꯈꯨꯅꯨꯡꯁꯤꯁꯦ ꯂꯩꯍꯥꯎ ꯁꯥꯠꯄ ꯂꯣꯏꯈ꯭ꯔꯦ ꯀꯕꯣꯛ ꯂꯩꯁꯦ ꯈꯔ ꯄꯣꯝꯃꯛꯑ ꯃꯥꯜꯂꯦ ꯀꯕꯣꯛ ꯂꯩ ꯄꯣꯝꯃꯦ ꯑꯦꯗꯦꯅꯤꯌꯝ ꯄꯥꯈꯪꯁꯦ ꯑꯃ ꯄꯣꯝꯃꯦ ꯁꯤꯒꯤ ꯄꯥꯈꯪꯁꯤ ꯁꯝ ꯃꯅꯥ ꯀꯛꯄ ꯈꯣꯠꯄ ꯁꯤ ꯑꯦꯗꯦꯅꯤꯌꯝ ꯗꯥꯛꯇꯔ ꯑꯁꯤꯅꯤ ꯂꯥꯏꯔꯦꯟ ꯂꯥꯛꯄꯝꯗ ꯊꯥꯗ꯭ꯔꯗꯤ ꯌꯥꯔꯣꯏꯗꯧꯔꯤ ꯁꯤꯃꯗꯤ ꯆꯥꯎꯋꯦ ꯌꯥꯝ ꯆꯥꯎꯅ ꯇꯧꯔꯦ ꯊꯥꯕꯨ ꯊꯥꯔꯗꯤ ꯑꯗꯨꯝ ꯄꯥꯜꯂꯦ ꯇꯥꯔꯦ ꯈꯥꯃꯦꯟ ꯑꯁꯤꯟꯕꯒꯁꯦ ꯁꯤ ꯑꯃꯨꯛ ꯄꯥꯡꯈꯠꯄ ꯍꯧꯔꯛꯑꯦ ꯈꯥꯃꯦꯟ ꯑꯁꯤꯟꯕꯁꯦ ꯁꯤꯗꯩꯁꯤꯗ ꯄꯥꯜꯂꯦ ꯄꯥꯟꯈꯠꯂꯛꯏ ꯁꯤꯗꯁꯨ ꯄꯥꯜꯂꯦ ꯁꯧꯒ꯭ꯔꯤ ꯆꯥꯅꯤꯡꯉꯗꯤ ꯃꯌꯥꯝ ꯍꯥꯏꯕꯤꯔꯛꯑꯣ ꯑꯩ ꯍꯦꯛꯑ ꯄꯤꯖꯒꯦ ꯑꯩꯁꯦ ꯊꯥꯕ ꯃꯌꯥꯝꯁꯦ ꯁꯧꯒ꯭ꯔꯤꯁꯦ ꯌꯥꯝ ꯃꯔꯥꯡ ꯀꯥꯏꯅ ꯄꯥꯜꯂꯦ ꯌꯥꯏꯉꯪꯂꯥꯁꯤꯁꯨ ꯃꯅꯥꯁꯤ ꯈꯨꯄꯥꯛ ꯑꯃꯅꯤ ꯄꯥꯜꯂꯤꯁꯦ ꯌꯥꯝ ꯆꯥꯟꯅꯈ꯭ꯔꯦ ꯄꯥꯛꯅꯝ ꯆꯥꯟꯅꯈ꯭ꯔꯦ ꯏꯁꯄ꯭ꯔꯤꯡ ꯑꯣꯅꯤꯌꯟꯁꯤꯗꯤ ꯎꯃꯣꯔ ꯑꯣꯏꯔꯦ ꯄꯥꯈꯪꯇꯣꯟ ꯍꯧꯔꯤ ꯄꯥꯈꯪꯇꯣꯟꯁꯦ ꯌꯥꯝ ꯍꯥꯎꯕꯅꯦ ꯃꯣꯏꯔꯥꯡꯗ ꯕꯣꯔꯥ ꯆꯥꯕꯗ ꯄꯥꯈꯪꯇꯣꯟ ꯀꯣꯠꯂ ꯆꯥꯅꯕ ꯍꯥꯄꯛꯄꯗ ꯌꯥꯝ ꯍꯥꯎꯈꯤ ꯅꯄꯥꯛꯄꯤꯁꯤꯗꯤ ꯍꯦꯛꯃꯟꯗꯅ ꯀꯥꯆꯤꯟꯗ ꯑꯔꯀꯅꯥ ꯃꯆꯨꯒꯤ ꯕꯥꯜꯁꯥꯝ ꯁꯥꯠꯂꯤ ꯑꯪꯒꯨꯔꯗꯤ ꯁꯂꯥꯛ ꯁꯥꯈ꯭ꯔꯦ ꯂꯦꯟꯅ ꯊꯣꯝꯗꯠꯄꯤꯔꯝꯕꯗꯒꯤ ꯂꯪꯊ꯭ꯔꯩꯁꯦ ꯀꯩꯅꯣ ꯀꯥꯡꯆꯨꯞꯇꯒꯤ ꯅꯤꯔꯛꯄꯅꯦ ꯑꯩꯅ ꯍꯧꯗꯤ ꯐꯖꯅ ꯍꯧꯔꯦ ꯀꯔꯤ ꯈꯥꯒꯤ ꯂꯩꯍꯥꯎ ꯑꯉꯥꯡꯕ ꯔꯦꯠ ꯄꯣꯟꯃꯦꯔꯤꯌꯥ ꯁꯤꯅ ꯏꯅꯥꯎ ꯁꯀꯨꯟꯇꯂꯥ ꯄꯤꯕꯤꯔꯛꯄꯅꯦ ꯇꯨꯜꯁꯤ ꯑꯉꯧꯕꯁꯦ ꯌꯥꯝ ꯋꯥꯅ ꯁꯤꯅ ꯂꯝꯁꯥꯡꯗꯒꯤ
ꯑꯩꯅ ꯋꯥꯏ ꯀꯦ ꯅꯔꯁꯔꯤꯗꯒꯤ ꯌꯨ ꯀꯦ ꯅꯔꯁꯔꯤꯗꯒꯤ ꯂꯩꯔꯛꯄꯅꯦ ꯍꯧꯔꯦ ꯒꯦꯔꯥꯅꯤꯌꯝꯁꯤ ꯌꯥꯝ ꯅꯨꯡꯁꯤꯅ ꯁꯥꯠꯄ ꯍꯧꯔꯦ ꯏꯅꯧ ꯁꯟꯗ꯭ꯌꯥꯅꯤ ꯍꯣꯏꯗꯒꯤ ꯄꯤꯕꯤꯔꯛꯄꯅꯤ ꯁꯤ ꯁꯧꯒ꯭ꯔꯤꯗꯤ ꯎꯗꯕ ꯂꯣꯏꯔꯦ ꯃꯔꯥꯡ ꯀꯥꯏꯔꯦ ꯁꯤꯒꯤ ꯋꯥꯏꯠ ꯂꯤꯂꯤꯁꯦ ꯌꯥꯝ ꯄꯥꯝꯖꯕ ꯁꯤꯁꯨ ꯑꯩꯈꯣꯏ ꯏꯅꯧ ꯁꯟꯗ꯭ꯌꯥꯅꯤꯅ ꯂꯩꯁ꯭ꯔꯝ ꯂꯩꯔꯛꯀꯤꯅ ꯄꯤꯕꯤꯔꯛꯄꯅꯤ ꯃꯥꯅ ꯄꯤꯔꯛꯄ ꯗꯥꯂꯤꯌꯥ ꯃꯌꯥꯝꯁꯦ ꯂꯣꯏ ꯍꯤꯡꯉꯦ ꯌꯥꯝ ꯅꯨꯡꯁꯤꯌꯦ ꯁꯤꯗꯣꯏꯕ ꯅꯤꯡꯉꯨꯔꯦ ꯍꯤꯡꯗꯤ ꯂꯣꯏ ꯍꯤꯡꯉꯦ ꯁꯤꯁꯨ ꯍꯤꯡꯉꯦ ꯁꯤꯁꯨ ꯍꯤꯡꯉꯦ ꯑꯩꯒꯤ ꯂꯐꯨꯁꯤꯁꯨ ꯐꯖꯈꯠꯂꯛꯏ ꯂꯐꯨꯁꯦ ꯑꯃꯨꯛ ꯁꯤꯔꯨꯝ ꯅꯥꯔꯨꯝ ꯇꯧꯔꯝꯅꯦ ꯑꯃꯨꯛ ꯍꯦꯟꯒꯠꯂꯛꯇꯅ ꯅꯍꯥꯟ ꯄꯥꯛꯅꯝ ꯅꯝꯕꯗꯨꯗ ꯀꯥꯟꯅꯔꯦ ꯂꯩꯇ꯭ꯔꯦ ꯁꯤ ꯕꯜꯖꯤꯟꯁꯦꯡꯁꯦ ꯍꯤꯗꯥꯛ ꯌꯥꯝ ꯀꯥꯟꯅꯕ ꯑꯗꯨꯝ ꯐꯖꯅ ꯍꯧꯔꯦ ꯁꯤꯅ ꯇꯈꯦꯜꯂꯩ sini sadabahar white sini pink sigi portulaka sisu ina mau sandani wede lorokane sak pambi ka hawri kamai tawroktoino khangdri ꯑꯩꯒꯤ ꯀꯩꯅꯣꯁꯦ ꯁꯤꯅ ꯆꯣꯔꯐꯣꯟ ꯄꯥꯝꯕꯤꯅꯤ ꯄꯥꯟꯗꯤ ꯁꯨꯛꯄꯥꯟ ꯄꯥꯟꯗ꯭ꯔꯤ ꯀꯔꯝ ꯀꯥꯟ ꯄꯥꯜꯂꯛꯇꯣꯏꯅꯣ ꯈꯪꯗꯦ ꯍꯧꯗꯤ ꯑꯗꯨꯝ ꯍꯧꯔꯦ ꯁꯤꯒꯤ ꯀꯔꯤ ꯄꯠꯇꯥ ꯃꯅꯥꯁꯦ ꯀꯔꯤ ꯄꯠꯇꯥꯁꯦ ꯐꯖꯔꯦ ꯃꯄꯥꯟꯅꯒ ꯌꯣꯝꯃꯦ ꯌꯥꯝ ꯀꯥꯟꯅꯔꯦ ꯑꯗꯨꯝ ꯍꯋꯥꯏ ꯊꯣꯡꯕ ꯈꯨꯗꯤꯡꯒꯤ ꯊꯛꯅꯔꯦ ꯔꯁꯝ ꯁꯝꯕꯔ ꯆꯠꯅꯤ ꯁꯦꯝꯕ ꯃꯥ ꯌꯥꯎꯗ꯭ꯔꯗꯤ ꯌꯥꯗ꯭ꯔꯦ ꯇꯥꯔꯦ ꯑꯩꯒꯤ ꯎ ꯃꯣꯔꯣꯛꯁꯦ ꯂꯦꯟꯅ ꯊꯣꯝꯗꯠꯂꯝꯕꯗꯒꯤ ꯃꯅꯥ ꯐꯖꯗꯕꯁꯤꯡꯗꯤ ꯍꯦꯛꯇꯣꯛꯄꯤꯈ꯭ꯔꯀꯥꯟꯗ ꯁꯤ ꯇꯤꯟ ꯑꯉꯧꯕꯁꯦ ꯄ꯭ꯔꯥꯟ ꯈ꯭ꯋꯥꯏ ꯆꯥꯛꯄ ꯇꯤꯟ ꯌꯦꯡꯉꯣ ꯅꯤꯝ ꯑꯣꯏꯜ ꯉꯔꯥꯡ ꯀꯥꯞꯊꯣꯛꯇꯉꯥꯏꯅ ꯑꯗꯨꯝ ꯅꯞꯄꯝꯃꯤ ꯅꯤꯝ ꯀꯥꯞꯄꯦ ꯀꯥꯏꯅꯒ ꯌꯥꯕꯤꯕꯖꯥꯠ ꯅꯠꯇꯦ ꯃꯣꯏꯁꯤꯗꯤ ꯍꯤꯡꯗꯤ ꯍꯤꯡꯉꯦ ꯂꯦꯟꯅꯗꯤ ꯉꯝꯈꯤꯗ꯭ꯔꯦ ꯃꯅꯥ ꯈꯔ ꯊꯣꯝꯗꯠꯂꯝꯃꯁꯨ ꯑꯃꯨꯛ ꯈꯤꯡꯒꯠꯂꯛꯑꯦ ꯂꯦꯟꯅ ꯉꯝꯈꯤꯗ꯭ꯔꯦ ꯁꯤꯅ ꯏꯆꯥꯎ ꯆꯥꯎꯋꯤ ꯄꯥꯝꯕꯤꯁꯦ ꯁꯣꯝꯗꯁꯨ ꯍꯧꯔꯤ ꯄꯥꯝꯕꯤ 10 ꯊꯥꯕꯅꯤ 2 3 4 5 6 7 ꯁꯣꯝꯗ 3 ꯑꯃꯒ 9 10 ꯁꯤꯃꯗꯤ ꯈꯔ ꯍꯦꯜꯗꯤ ꯑꯣꯏꯗ꯭ꯔꯦ ꯀꯔꯤ ꯋꯥꯠꯂꯕꯅꯣ ꯈꯪꯗꯦ ꯃꯃꯥꯟꯅꯕꯈꯩ ꯂꯣꯏ ꯐꯖꯅꯔꯦ ꯃꯥꯗꯤ ꯍꯦꯜꯗꯤ ꯑꯣꯏꯗ꯭ꯔꯦ ꯅꯨꯡꯁꯤꯛ ꯂꯩ ꯃꯅꯥꯁꯤꯁꯨ ꯐꯖꯔꯦ ꯃꯅꯝ ꯌꯥꯝ ꯅꯨꯡꯁꯤ ꯌꯥꯝ ꯄꯥꯝꯖꯩ ꯀꯣꯠꯂ ꯆꯥꯕ ꯊꯥꯏ ꯕꯦꯁꯤꯜ ꯍꯥꯏꯅꯕꯗꯣ ꯀ꯭ꯔꯤꯁꯅ ꯇꯨꯜꯁꯤꯁꯤꯁꯨ ꯍꯤꯗꯥꯛꯅꯤ ꯊꯥꯗ ꯌꯥꯗꯦ ꯇꯨꯜꯁꯤꯁꯤꯁꯨ ꯑꯗꯒꯤ ꯇꯣꯅꯤꯡꯈꯣꯛ ꯃꯔꯨ ꯑꯣꯏꯅ ꯑꯩ ꯇꯣꯅꯤꯡꯈꯣꯛꯁꯦ ꯉꯥꯎꯖꯔꯦ ꯌꯥꯝ ꯇꯣꯅꯤꯡꯈꯣꯛꯁꯦ ꯐꯖꯔꯦ ꯁꯤꯅ ꯈꯣꯡꯅꯥꯡ ꯕꯣꯟꯁꯥꯏꯅꯦ ꯁꯤꯒꯦ ꯇꯧꯔꯒ ꯑꯗꯨꯝ ꯍꯤꯡꯗꯤ ꯍꯤꯡꯉꯦ ꯑꯩꯒꯤ ꯑꯦꯗꯦꯅꯤꯌꯝꯁꯦ ꯁꯤ ꯑꯃꯨꯛ ꯄꯣꯡꯈꯠꯂꯛꯑꯦ ꯁꯤꯗꯤ ꯁꯥꯠꯄ ꯂꯣꯏꯈꯔꯦ ꯁꯤꯃꯅ ꯄꯣꯝꯃꯒ ꯀꯦꯜꯂꯦ ꯅ꯭ꯌꯨꯇ꯭ꯔꯦꯟ ꯋꯥꯠꯄꯒꯤꯅꯦꯅ ꯍꯥꯏ ꯑꯗꯨ ꯀꯔꯤ ꯍꯥꯞꯄꯒ ꯐꯗꯣꯏꯅꯣ ꯈꯪꯗꯦ ꯈꯥꯃꯦꯟ ꯑꯈꯥꯕꯤꯁꯦ ꯄꯥꯝꯕꯤ 2 ꯊꯥꯕꯗ ꯍꯨꯏꯅ ꯑꯗꯨꯝ ꯆꯥꯊꯣꯛ ꯂꯩꯔꯝꯕꯗꯒꯤ ꯃꯥ ꯂꯣꯠꯂꯒ ꯊꯝꯃꯦ ꯑꯩꯅ ꯕ꯭ꯂꯨ ꯄꯤ ꯑꯄꯔꯥꯖꯤꯇꯥ ꯈꯥꯃꯦꯟꯁꯤꯟ ꯃꯆꯥꯁꯦ ꯑꯗꯨꯝ ꯂꯦꯞꯇꯕꯤꯗ ꯄꯥꯜꯂꯤ ꯂꯦꯞꯇꯕꯤꯗ ꯑꯗꯨꯝ ꯄꯥꯜꯂꯤ ꯍꯩꯀ꯭ꯔꯨꯁꯦ ꯑꯃꯨꯛ ꯐꯒꯠꯂꯛꯑꯦ